ꯅꯣꯡꯖꯨ ꯄꯟꯊꯥ ꯑꯣꯏꯔꯛꯄꯅ ꯃꯔꯝ ꯑꯣꯏꯔꯒ ꯂꯝꯕꯤꯗ ꯏꯁꯤꯡ ꯆꯥꯎꯔꯤꯕ ꯑꯁꯤ ꯒꯚꯔꯟꯃꯦꯟꯠ ꯈꯛꯇꯗ ꯇꯥꯏꯅꯕꯒꯤ ꯃꯍꯨꯠꯇ ꯂꯝꯕꯤꯒꯤ ꯅꯥꯛ ꯌꯦꯠꯇ ꯂꯩꯔꯤꯕ ꯗ꯭ꯔꯦꯟꯁꯤꯡ ꯑꯁꯤ ꯐꯨꯟꯖꯤꯟꯗꯨꯅ ꯌꯨꯝ, ꯗꯨꯀꯥꯟ ꯑꯃꯗꯤ ꯍꯣꯇꯦꯜꯅꯆꯤꯡꯕ ꯁꯥꯖꯤꯜꯂꯤꯕꯁꯤꯡ ꯑꯁꯤ ꯄ꯭ꯔꯖꯥꯅ ꯇꯧꯕꯤꯒꯅꯨ, ꯅꯠꯇ꯭ꯔꯕꯗꯤ ꯅꯣꯡ ꯇꯥꯔꯛꯄ ꯈꯨꯗꯤꯡꯒꯤ ꯏꯁꯤꯡ ꯆꯥꯎꯗꯨꯅ ꯑꯋꯥꯕ ꯀꯌꯥ ꯃꯥꯌꯣꯛꯅꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯁꯥꯏꯈꯨꯜ ACꯗꯒꯤ ꯈꯨꯟꯒꯤ ꯅꯤꯡꯊꯧ 50ꯅ CMꯒꯤ ꯋꯥꯔ ꯑꯦꯒꯦꯟꯁ ꯗ꯭ꯔꯒ 2.0ꯕꯨ ꯁꯧꯒꯠꯇꯨꯅ ꯁꯥꯏꯈꯨꯜ ACꯗ ꯄꯣꯄꯤ ꯊꯥꯕ ꯈꯨꯗꯛꯇ ꯂꯦꯞꯂꯒꯅꯤ ꯍꯥꯏꯅ ꯑꯏꯕ ꯆꯦꯔꯣꯜ ꯄꯤꯁꯤꯟꯕ ꯂꯥꯛꯄꯗ CMꯅ ꯄꯥꯎꯃꯤꯁꯤꯡꯗ ꯐꯣꯡꯗꯣꯛꯈꯤꯕꯅꯤ꯫ ꯄꯥꯎꯒꯤ ꯃꯤꯐꯝ ꯑꯗꯨꯗ ꯇ꯭ꯔꯥꯏꯕꯦꯜ ꯑꯦꯐꯤꯌꯔꯁ ꯑꯦꯟ ꯍꯤꯜꯁ ꯑꯃꯗꯤ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯀꯤ ꯃꯤꯅꯤꯁꯇꯔ ꯑꯣꯏꯔꯤꯕ ꯂꯦꯠꯄꯥꯎ ꯍꯥꯎꯀꯤꯞ ꯑꯃꯗꯤ ꯁꯥꯏꯈꯨꯜ ACꯒꯤ MLA ꯀꯤꯝꯅꯤꯌꯣ ꯍꯥꯎꯀꯤꯞ ꯍꯥꯡꯁꯤꯡꯅ ꯄꯥꯎꯒꯤ ꯃꯤꯐꯝ ꯑꯗꯨꯕꯨ ꯃꯄꯨꯡ ꯑꯣꯏꯅ ꯁꯔꯨꯛ ꯌꯥꯈꯤ꯫ ꯄꯥꯎꯒꯤ ꯃꯤꯐꯝ ꯑꯗꯨꯕꯨ ꯃꯈꯥ ꯇꯥꯔꯗꯨꯅ CMꯅ ꯍꯥꯏ, BJP government ꯑꯁꯤꯅ ꯂꯨꯆꯤꯡꯗꯨꯅ ꯋꯥꯔ ꯑꯦꯒꯦꯟꯁ ꯗ꯭ꯔꯒꯀꯤ ꯀꯦꯝꯄꯦꯟ ꯍꯧꯔꯛꯈꯤꯕ ꯃꯇꯝꯗꯒꯤ ꯉꯁꯤ ꯏꯍꯥꯟ ꯍꯥꯟꯕ ꯑꯣꯏꯅ ꯀꯨꯀꯤ ꯀꯥꯡꯂꯨꯞꯇꯒꯤ ꯒꯚꯔꯟꯃꯦꯟꯠꯄꯨ ꯁꯧꯒꯠꯇꯨꯅ ꯁꯥꯏꯈꯨꯜꯒꯤ ꯖꯒꯥꯁꯤꯡꯗ ꯄꯣꯄꯤ ꯄꯥꯝꯕꯤ ꯊꯥꯕ ꯂꯦꯞꯂꯒꯅꯤ ꯍꯥꯏꯅ ꯑꯏꯕ ꯆꯦꯔꯣꯜ ꯄꯤꯁꯤꯟꯕ ꯂꯥꯛꯂꯤꯕ ꯑꯁꯤ ꯍꯥꯏꯅꯤꯡꯉꯥꯏ ꯂꯩꯇꯅ ꯊꯥꯒꯠꯂꯤ ꯑꯃꯗꯤ ꯇꯝꯗ ꯂꯩꯔꯤꯕ ꯂꯩꯀꯥꯏ ꯂꯩꯀꯥꯏ ꯈꯨꯗꯤꯡꯗꯁꯨ ꯀ꯭ꯂꯕꯀꯤ ꯃꯤꯑꯣꯏꯁꯤꯡ, ꯏꯃꯥ ꯏꯕꯦꯟꯁꯤꯡ ꯑꯃꯗꯤ ꯅꯍꯥꯁꯤꯡꯅꯁꯨ ꯗ꯭ꯔꯒꯀꯤ ꯃꯥꯌꯣꯛꯇ ꯆꯪꯁꯤꯜꯂꯤꯕ ꯈꯣꯡꯊꯥꯡꯁꯤꯡ ꯑꯁꯤ ꯁꯧꯒꯠꯄ ꯃꯇꯝ ꯑꯣꯏꯔꯦ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯄꯣꯄꯤ ꯊꯥꯔꯝꯂꯤꯕ ꯖꯒꯥꯁꯤꯡ ꯑꯁꯤꯗ ꯃꯍꯨꯠ ꯁꯤꯟꯕ ꯌꯥꯕ ꯃꯅꯥ ꯃꯁꯤꯡ ꯀꯌꯥ ꯊꯥꯅꯕ ꯍꯣꯔꯇꯤꯀꯜꯆꯔ ꯗꯤꯄꯥꯔꯠꯃꯦꯟꯠꯒꯁꯨ ꯇꯥꯟꯅꯔꯦ ꯍꯥꯏꯈꯤ꯫ CMꯒ ꯎꯅꯕ ꯂꯥꯛꯄ ꯑꯗꯨꯗ ꯁꯥꯏꯈꯨꯜꯒꯤ ꯄ꯭ꯔꯖꯥꯁꯤꯡꯅ ꯃꯦꯃꯣꯔꯦꯟꯗꯝ ꯑꯃꯁꯨ ꯄꯤꯁꯤꯟꯈꯤ ꯑꯃꯗꯤ ꯃꯦꯃꯣꯔꯦꯟꯗꯝ ꯑꯗꯨꯗ ꯃꯤꯅꯤ ꯁ꯭ꯇꯦꯗꯤꯌꯝ ꯑꯃ ꯁꯥꯕ ꯑꯃꯗꯤ ꯚꯦꯇꯦꯔꯤꯅꯔꯤ ꯍꯣꯁꯄꯤꯇꯥꯜ ꯑꯃ ꯁꯥꯕꯤꯌꯨ ꯍꯥꯏꯅ ꯍꯥꯏꯔꯤꯕ ꯑꯁꯤ ꯊꯕꯛꯇ ꯑꯣꯟꯊꯣꯛꯂꯒꯅꯤ ꯍꯥꯏꯕ ꯋꯥꯐꯝ CMꯅ ꯐꯣꯡꯗꯣꯛꯈꯤ꯫ ꯅꯥꯀꯜ ꯑꯃꯔꯣꯝꯗ CMꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯐꯥꯒꯠꯂꯤꯕ ꯗ꯭ꯔꯒꯁꯤꯡ ꯑꯁꯤꯒꯤ ꯄꯨꯂꯞ ꯄꯨꯟꯕ ꯑꯦꯃꯥꯎꯟꯠ ꯑꯗꯨ ꯑꯊꯨꯕ ꯃꯇꯝꯗ ꯑꯣꯐꯤꯁꯤꯌꯦꯜ ꯑꯣꯏꯅ ꯔꯤꯄꯣꯔꯠ ꯑꯃ ꯊꯣꯛꯂꯛꯀꯅꯤ ꯍꯥꯏꯈꯤ꯫ ꯗ꯭ꯔꯒꯀꯤ ꯃꯇꯥꯡꯗ ꯆꯦꯟꯅꯔꯤꯕ ꯄꯨꯂꯤꯁ ꯄꯔꯁꯅꯦꯜꯁꯤꯡ ꯑꯁꯤꯁꯨ ꯂꯣꯒꯤ ꯑꯣꯏꯕ ꯆꯞ ꯆꯥꯕ ꯆꯩꯔꯥꯛ ꯑꯗꯨ ꯄꯤꯒꯅꯤ, ꯂꯣꯏꯅꯅ ꯉꯔꯥꯡ ꯅꯨꯃꯤꯗꯥꯡ ꯇꯦꯂꯤꯄꯇꯤꯗ ꯕꯣꯝ ꯄꯣꯈꯥꯏꯈꯤꯕ ꯑꯗꯨꯗ ꯆꯦꯟꯅꯔꯤꯕ ꯃꯔꯥꯜ ꯂꯩꯕ ꯃꯤꯑꯣꯏꯁꯤꯡ ꯑꯗꯨꯁꯨ ꯐꯥꯅꯕ ꯍꯣꯠꯅꯔꯤ ꯍꯥꯏꯈꯤ꯫ ꯒꯚꯔꯟꯃꯦꯟꯠ 2.0 ꯁꯤꯗꯩꯗꯒꯤ ꯑꯍꯥꯟꯕ ꯋꯥꯔ ꯑꯦꯒꯦꯟꯁ ꯗ꯭ꯔꯒꯀꯤ ꯃꯨꯚꯃꯦꯟꯠꯇ ꯀꯨꯀꯤꯒꯤ ꯏꯆꯤꯜ ꯏꯅꯥꯎꯁꯤꯡꯅ ꯌꯥꯝ ꯕꯣꯜꯗꯂꯤ, ꯑꯣꯄꯟꯂꯤ ꯊꯣꯛꯂꯛꯑꯒ ꯈꯨꯟꯒꯤ ꯆꯤꯐꯁꯤꯡ ꯊꯣꯛꯂꯛꯑꯀꯥꯟꯗ MLA ꯑꯃꯅ ꯂꯨꯆꯤꯡꯉ ꯉꯥꯛꯄꯤꯔꯛꯄꯁꯦ ꯁꯤꯅ ꯑꯍꯥꯟꯕꯅꯤ꯫ ꯑꯗꯨꯒ ꯑꯩꯉꯣꯟꯗ ꯍꯧꯖꯤꯛ ꯄꯥꯎ ꯃꯌꯥꯝ ꯑꯃꯁꯨ ꯂꯥꯛꯑꯦ꯫ ꯀꯨꯀꯤ ꯏꯆꯤꯜ ꯏꯅꯥꯎꯁꯤꯡꯒꯤ, ꯏꯚꯟ ꯑꯩꯈꯣꯏꯒꯤ ꯁꯥꯏꯈꯨꯜꯒꯤ, ꯑꯗꯒꯤ ꯇꯦꯡꯅꯧꯄꯜꯒꯤ, ꯆꯥꯟꯗꯦꯜꯒꯤ ꯂꯩꯔꯤꯕ ꯃꯌꯥꯝꯁꯤꯡ ꯃꯣꯏ ꯂꯣꯏꯅ ꯍꯥꯏꯔꯤꯕ ꯑꯩꯈꯣꯏꯒꯤ ꯒꯚꯔꯟꯃꯦꯟꯠꯀꯤ ꯋꯥꯔ ꯑꯦꯒꯦꯟꯁ ꯗ꯭ꯔꯒꯁ ꯃꯁꯤꯗ ꯑꯩꯈꯣꯏ ꯁꯄꯣꯔꯠ ꯇꯧꯅꯤ ꯍꯥꯏꯕꯒꯤ, ꯑꯗꯒꯤ ꯉꯔꯥꯡꯁꯨ ꯑꯩꯈꯣꯏꯒꯤ ꯍꯥꯏ ꯀꯣꯔꯠꯀꯤ ꯑꯣꯅꯔꯦꯕꯜ MLAꯁꯨ ꯂꯥꯛꯑꯒ ꯑꯣꯔꯒꯅꯥꯏꯖ ꯇꯧꯔꯒ ꯇꯧꯅꯤ ꯍꯥꯏꯅ ꯁꯨꯃꯥꯏꯅ ꯌꯥꯝꯅ ꯄꯣꯖꯤꯇꯤꯚ ꯑꯣꯏꯕ ꯄꯣꯠ ꯑꯃꯗ ꯑꯩꯈꯣꯏ ꯂꯥꯛꯏ꯫ ꯉꯁꯤ ꯑꯩꯅ ꯌꯥꯝ ꯅꯨꯡꯉꯥꯏꯕꯗꯤ ꯅꯤꯡꯊꯧꯁꯤꯡ ꯑꯁꯤꯗꯩꯗ ꯌꯥꯎꯔꯤꯕ, The present village chief deliberated at length about poppy cultivation and resolved to put immediate halt. ꯈꯨꯗꯛꯇꯒꯤ ꯄꯣꯄꯤ ꯀꯜꯇꯤꯚꯦꯁꯟꯁꯤ ꯂꯦꯞꯄꯅꯤ ꯍꯥꯏꯅ ꯔꯤꯖꯣꯂꯨꯁꯟ ꯂꯧꯕꯤꯕꯁꯦ ꯁꯤꯒꯤꯗꯃꯛꯇ ꯑꯩꯈꯣꯏ ꯃꯌꯥꯝ ꯄꯥꯎꯒꯤ ꯃꯤꯐꯝ ꯑꯗꯨꯗ ꯁꯔꯨꯛ ꯌꯥꯈꯤꯕ ꯃꯤꯅꯤꯁꯇꯔ ꯂꯦꯠꯄꯥꯎ ꯍꯥꯎꯀꯤꯞꯅ ꯍꯥꯏ, CMꯒꯤ ꯋꯥꯔ ꯑꯦꯒꯦꯟꯁ ꯗ꯭ꯔꯒꯀꯤ ꯀꯦꯝꯄꯦꯟ ꯑꯁꯤ ꯑꯁꯨꯛꯀꯤ ꯃꯇꯤꯛ ꯇꯨꯡꯒꯤ ꯃꯤꯔꯣꯜꯒꯤꯗꯃꯛ ꯌꯥꯝꯅ ꯀꯥꯟꯅꯒꯅꯤ ꯍꯥꯏꯈꯤ꯫ ꯗ꯭ꯔꯒꯀꯤ ꯀꯦꯝꯄꯦꯟ ꯑꯁꯤꯕꯨ ꯁꯧꯒꯠꯄ ꯑꯣꯏꯅ ꯇꯦꯡꯅꯧꯄꯜ, ꯆꯥꯟꯗꯦꯜꯒꯤ ꯖꯒꯥꯁꯤꯡꯗꯒꯤꯁꯨ ꯑꯊꯨꯕ ꯃꯇꯝꯗ ꯄꯣꯄꯤ ꯊꯥꯕ ꯑꯁꯤ ꯇꯣꯛꯅꯕ ꯋꯥꯔꯤ ꯀꯟꯅ ꯁꯥꯟꯅꯔꯤ ꯍꯥꯏꯕ ꯋꯥꯐꯝ ꯊꯝꯈꯤ꯫ ꯈꯨꯟ 50, 50 ꯚꯤꯂꯦꯖꯅ ꯌꯨꯅꯦꯅꯤꯃꯁꯂꯤ ꯔꯤꯖꯣꯜꯚ ꯇꯧꯔꯒ ꯑꯩꯈꯣꯏ ꯄꯣꯄꯤ ꯊꯥꯖꯔꯔꯣꯏ ꯍꯥꯏꯕꯒꯤ ꯃꯁꯤ ꯃꯅꯤꯄꯨꯔ ꯁꯔꯀꯥꯔꯒꯤ ꯇꯔꯞꯇꯒꯤ ꯑꯩ ꯊꯥꯒꯠꯆꯕ ꯑꯩ ꯐꯣꯡꯗꯣꯛꯆꯒꯦ꯫ ꯑꯗꯨꯅ ꯍꯥꯏꯒꯨꯝꯗꯅ ꯑꯉꯝꯕ ꯃꯇꯦꯡ ꯇꯧꯔꯀꯥꯟꯗ ꯑꯇꯩ ꯑꯇꯩ ꯑꯩꯒꯤ ꯑꯁꯣꯝꯒꯤ 41 ꯆꯥꯟꯗꯦꯜꯒꯤ, ꯇꯦꯡꯅꯧꯄꯜꯒꯤꯁꯨ ꯉꯁꯤ ꯃꯤꯇꯤꯡ ꯂꯩꯔꯦ꯫ ꯑꯇꯩ ꯑꯇꯩ ꯗꯤꯁꯇ꯭ꯔꯤꯛꯇꯁꯨ ꯏꯆꯤꯜ ꯏꯅꯥꯎꯁꯤꯡꯒꯤ ꯑꯦꯔꯤꯌꯥꯗ ꯑꯐꯕ ꯋꯥꯈꯜꯂꯣꯟ ꯈꯟꯕꯤꯌꯨ꯫ ꯑꯩꯈꯣꯏꯒꯤ ꯁꯣꯏꯜ ꯑꯁꯤ ꯀꯟꯖꯥꯔꯕ ꯇꯧꯁꯤ꯫ ꯑꯩꯈꯣꯏꯒꯤ ꯂꯩꯕꯥꯛ ꯄꯣꯠ ꯆꯩ ꯈꯔ ꯊꯥꯔꯒ ꯃꯥꯡꯍꯟꯕꯗꯨ ꯅꯠꯇꯕ, ꯊꯥꯔꯒ ꯇꯨꯡ ꯀꯣꯏꯅ ꯂꯩꯕꯥꯛꯁꯦ ꯁꯦꯚ ꯇꯧꯅꯕ ꯄ꯭ꯂꯥꯟꯇꯦꯁꯟ ꯑꯐꯕ꯫